ꯍꯦꯜꯂꯣ ꯐ꯭ꯔꯦꯟꯁ, ꯃꯌꯥꯝꯒꯤꯗꯃꯛꯇ ꯍꯜꯂꯒ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣꯁꯤꯗꯤ ꯑꯩꯈꯣꯏꯒꯤ ꯁꯤꯒꯤ ꯐꯣꯟꯁꯤꯗ ꯌꯥꯎꯕ ꯄ꯭ꯂꯦ ꯁ꯭ꯇꯣꯔꯁꯤ ꯃꯌꯥꯝ, ꯁꯤꯒꯤ ꯌꯥꯝꯅ ꯀꯥꯟꯅꯒꯗꯕ ꯑꯗꯨꯝꯂꯕ ꯁꯦꯇꯤꯡ ꯈꯔ ꯑꯩ ꯃꯌꯥꯝꯗ ꯁꯤꯌꯔ ꯇꯧꯖꯒꯦ꯫ ꯁꯤꯅꯤ ꯑꯩꯈꯣꯏꯒꯤ ꯅꯦꯠ ꯊꯨꯅ ꯂꯣꯏꯕꯗꯨ ꯂꯣꯏꯔꯔꯣꯏ, ꯑꯩꯈꯣꯏꯒꯤ ꯕꯦꯇ꯭ꯔꯤ ꯃꯩ ꯈꯥꯡꯗꯕꯗꯨꯁꯨ ꯈꯥꯡꯂꯅꯤ ꯁꯤꯒꯤ ꯁꯦꯇꯤꯡꯁꯤ ꯇꯧꯔ ꯃꯇꯨꯡꯗ ꯃꯌꯥꯝ꯫ ꯑꯗꯨꯒꯤ ꯑꯩꯈꯣꯏꯒꯤ ꯐꯣꯟ ꯍꯦꯡ ꯑꯣꯏꯕꯗꯨ, ꯑꯗꯨꯒꯤ ꯏꯁꯨꯗꯨꯁꯨ ꯈꯔ ꯍꯥꯏꯗꯤ ꯐꯒꯅꯤ, ꯑꯩꯈꯣꯏꯒꯤ ꯐꯣꯟꯁꯤ ꯍꯦꯡ ꯑꯣꯏꯔꯣꯏ꯫ ꯑꯗꯨꯒ ꯑꯩꯈꯣꯏꯒꯤ ꯐꯣꯟꯒꯤ ꯁ꯭ꯇꯣꯔꯦꯖ ꯊꯨꯅ ꯊꯟꯕꯁꯤ, ꯑꯗꯨꯁꯨ ꯊꯟꯗꯅꯕ ꯑꯩ ꯃꯌꯥꯝꯗ ꯉꯁꯤꯒꯤ ꯚꯤꯗꯤꯑꯣꯁꯤꯗ ꯇꯥꯛꯆꯒꯦ꯫ ꯚꯤꯗꯤꯑꯣꯁꯤ ꯂꯣꯏꯐꯥꯎꯇ ꯌꯦꯡꯕꯤꯌꯨ, ꯌꯥꯝꯅ ꯀꯥꯟꯅꯒꯗꯕ ꯚꯤꯗꯤꯑꯣꯅꯤ꯫ ꯑꯗꯨꯗꯤ ꯉꯁꯤꯒꯤ ꯚꯤꯗꯤꯑꯣꯁꯤ ꯃꯇꯝ ꯌꯥꯝ ꯃꯥꯡꯍꯟꯗꯕꯤꯗ ꯍꯧꯔꯁꯤꯅꯀꯣ꯫ ꯍꯧꯗ꯭ꯔꯤꯉꯩ ꯃꯃꯥꯡꯗ ꯌꯦꯡꯕꯤꯔꯤꯕ ꯏꯆꯤꯟ ꯏꯅꯥꯎ ꯄꯨꯝꯅꯃꯛꯇ ꯔꯤꯀ꯭ꯋꯦꯁꯅꯤ, ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ, ꯕꯦꯜ ꯑꯥꯏꯀꯟ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯗ ꯅꯣꯇꯤꯐꯤꯀꯦꯁꯟ ꯈꯨꯗꯛꯇ ꯐꯪꯅꯉꯥꯏꯗꯃꯛꯇꯅꯤ ꯕꯦꯜ ꯑꯥꯏꯀꯟꯗ ꯅꯝꯃꯒ ꯑꯣꯜꯗ ꯊꯝꯕꯤꯌꯨ ꯍꯥꯏꯁꯤ ꯃꯌꯥꯝ꯫ ꯑꯗꯨꯅ ꯉꯁꯤꯒꯤ ꯚꯤꯗꯤꯑꯣꯁꯤ ꯍꯧꯔꯁꯤ꯫ ꯑꯩꯈꯣꯏꯒꯤ ꯅꯦꯠ ꯊꯨꯅ ꯂꯣꯏꯕꯗꯨ ꯂꯣꯏꯗꯅꯕ, ꯑꯗꯨꯒ ꯑꯩꯈꯣꯏꯒꯤ ꯕꯦꯇ꯭ꯔꯤ ꯕꯦꯛꯑꯞ ꯑꯣꯏꯗꯕꯗꯨ ꯑꯣꯏꯅꯕ, ꯐꯣꯟ ꯍꯦꯡ ꯑꯣꯏꯕꯗꯨ ꯑꯣꯏꯗꯅꯕ, ꯁ꯭ꯇꯣꯔꯦꯖ ꯊꯟꯕꯗꯨ ꯊꯟꯗꯅꯕꯒꯤꯗꯃꯛꯇ ꯃꯌꯥꯝ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯏꯁꯥ ꯏꯁꯥꯒꯤ ꯐꯣꯟꯒꯤ ꯄ꯭ꯂꯦ ꯁ꯭ꯇꯣꯔꯁꯤ ꯑꯣꯄꯟ ꯇꯧꯕꯤꯔꯣ ꯃꯌꯥꯝ꯫ ꯑꯣꯄꯟ ꯇꯧꯔ ꯃꯇꯨꯡꯗ ꯃꯌꯥꯝꯅ ꯁꯤꯒꯤ ꯄ꯭ꯔꯣꯐꯥꯏꯜ ꯑꯥꯏꯀꯣꯟꯁꯦ ꯀ꯭ꯂꯤꯛ ꯇꯧꯕꯤꯔꯣ꯫ ꯁꯤꯗ ꯇꯧꯔ ꯃꯇꯨꯡꯗ ꯃꯌꯥꯝꯅꯅꯦ ꯁꯤ ꯁꯦꯇꯤꯡꯁꯦ ꯆꯪꯕꯤꯔꯣꯕ, ꯑꯍꯥꯟꯕꯁꯤ ꯈꯪꯅꯩꯗꯃꯛꯇ꯫ ꯑꯗꯨꯒ ꯁꯤꯗ ꯅꯦꯠꯋꯥꯛ ꯄ꯭ꯔꯤꯐꯔꯦꯟꯁ ꯍꯥꯏꯁꯤ ꯃꯌꯥꯝꯅ ꯁꯦ ꯀ꯭ꯂꯤꯛ ꯇꯧꯕꯤꯔꯣꯕ꯫ ꯑꯗꯨ ꯁꯤꯗ ꯀ꯭ꯂꯤꯛ ꯇꯧꯔꯒ ꯑꯩꯈꯣꯏꯅ ꯀꯩꯗꯧꯒꯅꯤ ꯍꯥꯏ ꯃꯇꯝꯗ ꯃꯌꯥꯝ, ꯑꯦꯞ ꯗꯥꯎꯟꯂꯣꯗ ꯑꯦꯟ ꯄ꯭ꯔꯤꯐꯔꯦꯟꯁ ꯍꯥꯏꯁꯤ ꯃꯌꯥꯝ ꯑꯍꯥꯟꯕꯒꯤ ꯁꯤ ꯀ꯭ꯂꯤꯛ ꯇꯧꯕꯤꯌꯣꯕ꯫ ꯁꯦ ꯀ꯭ꯂꯤꯛ ꯇꯧꯔ ꯃꯇꯨꯡꯗ ꯃꯌꯥꯝ ꯁꯤꯗ "Over any network data charge may be apply" ꯍꯥꯏꯔꯦꯀꯣ, ꯁꯤꯗ ꯂꯩꯔꯦꯀꯣ꯫ ꯑꯣꯞꯁꯟ ꯑꯍꯨꯝ ꯎꯕꯤꯔꯝꯒꯅꯤ ꯏꯆꯤꯟ ꯏꯅꯥꯎ ꯃꯌꯥꯝꯅ, ꯁꯤꯗ ꯑꯣꯞꯁꯟ ꯑꯍꯨꯝ ꯎ ꯐꯪꯉꯤꯀꯣ꯫ ꯁꯤꯗ ꯌꯦꯡꯉꯨ, ꯑꯗꯨ ꯁꯤꯗ ꯂꯥꯁꯀꯤꯁꯤꯗ ꯊꯝꯕꯤꯌꯣꯕ, "ꯑꯁ ꯃꯤ ꯑꯦꯕ꯭ꯔꯤ ꯇꯥꯏꯝ" ꯍꯥꯏꯁꯦ, ꯑꯗꯨ ꯁꯤ ꯑꯣꯀꯦ ꯇꯧꯕꯤꯌꯣꯕ꯫ ꯁꯤꯗ ꯊꯝꯕꯒꯤ ꯀꯥꯟꯅꯕꯁꯤ ꯀꯩꯅꯣ ꯍꯥꯏꯕ ꯃꯇꯝꯗ ꯑꯩꯈꯣꯏꯅ ꯅꯣꯡ ꯐꯥꯗꯣꯛ ꯑꯦꯅꯤ ꯑꯦꯄ꯭ꯂꯤꯀꯦꯁꯟ ꯑꯃꯗꯤ ꯐꯣꯟ ꯑꯃꯗ ꯀꯥꯏ ꯀꯥꯏꯗꯅꯣ, ꯍꯥꯏꯗꯤ ꯒꯨꯒꯜꯗ ꯅꯠꯇ꯭ꯔ ꯀ꯭ꯔꯣꯝꯗ ꯆꯪꯕ ꯃꯇꯝꯗ ꯅꯠꯇ꯭ꯔ ꯍꯦꯛꯇ ꯂꯤꯡ ꯑꯩꯈꯣꯏꯅ ꯀ꯭ꯂꯤꯛ ꯇꯧꯔꯨꯕ ꯃꯇꯝꯗ ꯑꯣꯇꯣꯃꯦꯇꯤꯛ ꯃꯁꯥꯅ ꯍꯥꯏꯗꯤ ꯑꯦꯞ ꯗꯥꯎꯟꯂꯣꯗ ꯇꯧꯈꯤꯕ ꯌꯥꯎꯋꯤꯗꯅ ꯃꯌꯥꯝ꯫ ꯑꯗꯨ ꯀꯩ ꯃꯔꯝꯒꯤꯅꯣ? ꯃꯁꯥꯅ ꯑꯣꯇꯣꯃꯦꯇꯤꯛ ꯍꯥꯏꯗꯤ ꯁꯤꯗ ꯊꯝꯕꯒꯤꯅꯦ꯫ ꯑꯗꯨꯝ ꯃꯁꯥꯅ ꯑꯣꯇꯣꯃꯦꯇꯤꯛ ꯑꯗꯨꯝ ꯗꯥꯎꯟꯂꯣꯗ ꯇꯧꯔꯁꯨ, ꯀꯩꯒꯨꯝꯕ ꯑꯩꯈꯣꯏꯅ ꯁꯤꯒꯤ ꯂꯥꯁꯀꯤ ꯑꯍꯨꯝꯁꯨꯕꯁꯤꯗ ꯊꯝꯃꯒ ꯑꯣꯀꯦ ꯇꯧꯕ ꯇꯥꯔꯒꯗꯤ ꯑꯣꯇꯣꯃꯦꯇꯤꯛ ꯃꯁꯥꯅ ꯑꯦꯄ꯭ꯂꯤꯀꯦꯁꯟꯗꯨ ꯗꯥꯎꯟꯂꯣꯗ ꯇꯧꯔꯣꯏꯕ꯫ ꯁꯤꯅꯤ ꯑꯩꯈꯣꯏꯒꯤ ꯗꯥꯇꯥ ꯊꯨꯅ ꯂꯣꯏꯕꯗꯁꯨ ꯂꯣꯏꯔꯔꯣꯏ꯫ ꯁꯤ ꯃꯌꯥꯝꯒꯤꯗꯃꯛꯇ ꯌꯥꯝꯅ ꯀꯥꯟꯅꯒꯅꯤ꯫ ꯑꯗꯨꯒ ꯑꯅꯤꯁꯨꯕꯁꯤ ꯑꯃ ꯈꯪꯃꯤꯟꯅꯁꯤ꯫ ꯑꯗꯨꯒꯤꯗꯃꯛꯇ ꯍꯜꯂ ꯁꯤꯗ ꯑꯣꯇꯣ ꯑꯞꯗꯦꯠ ꯑꯅ ꯁꯤꯗ ꯀ꯭ꯂꯤꯛ ꯇꯧꯕꯤꯔꯣꯕ꯫ ꯃꯌꯥꯝꯒꯤꯁꯤ "ꯑꯞꯗꯦꯠ ꯑꯣꯚꯔ ꯋꯥꯏꯐꯥꯏ ꯑꯣꯟꯂꯤ"ꯗ ꯂꯩꯔꯝꯒꯅꯤ꯫ ꯇꯣ ꯁꯤ "don't ꯑꯣꯇꯣ ꯑꯞꯗꯦꯠ ꯑꯦꯞꯁ ꯍꯥꯏꯁꯦ ꯊꯝꯕꯤꯌꯣꯕ꯫ ꯁꯤꯗꯤ ꯑꯩꯈꯣꯏꯅ ꯑꯣꯇꯣ ꯑꯞꯗꯦꯠ ꯊꯝꯕ ꯇꯥꯔꯒꯗꯤ ꯃꯁꯥꯅ ꯑꯣꯇꯣꯃꯦꯇꯤꯛ ꯑꯗꯨꯝ ꯑꯞꯗꯦꯠ ꯇꯧꯈ꯭ꯔꯅꯦꯕ꯫ ꯑꯞꯗꯦꯠꯁꯤ ꯅꯨꯃꯤꯠꯀꯤ ꯑꯗꯨꯝ ꯑꯩꯈꯣꯏꯒꯤ ꯄ꯭ꯂꯦ ꯁ꯭ꯇꯣꯔꯁꯤꯗ ꯐꯪꯂꯝꯒꯅꯤ꯫ ꯑꯦꯞ ꯈꯨꯗꯤꯡꯃꯛꯀꯤ ꯑꯗꯨꯝ ꯅꯣꯡꯃ ꯅꯣꯡꯃꯒꯤ ꯑꯗꯨꯝ ꯑꯞꯗꯦꯠ ꯂꯥꯛꯄꯅꯤ, ꯁꯦꯀꯦꯟ ꯈꯨꯗꯤꯡꯒꯤ ꯑꯗꯨꯝ꯫ ꯑꯗꯨ ꯁꯤꯗ ꯑꯣꯇꯣ ꯑꯩꯈꯣꯏꯅ ꯑꯞꯗꯦꯠ ꯊꯝꯕ ꯇꯥꯔꯒꯗꯤ ꯑꯩꯈꯣꯏꯒꯤ ꯅꯦꯠꯁꯤ ꯊꯨꯅ ꯃꯁꯥꯅ ꯑꯗꯨꯝ ꯑꯣꯇꯣꯃꯦꯇꯤꯛ ꯂꯣꯏꯈꯤꯅꯤ, ꯍꯥꯏꯗꯤ ꯃꯁꯥꯅ ꯑꯗꯨꯝ ꯍꯥꯏꯗꯤ ꯑꯞꯗꯦꯠ ꯇꯧꯔ ꯂꯩꯔꯕꯅꯤ ꯃꯌꯥꯝ꯫ ꯑꯗꯨ ꯁꯤ ꯃꯁꯥꯅ ꯑꯣꯇꯣꯃꯦꯇꯤꯛ ꯑꯞꯗꯦꯠ ꯇꯧꯗ꯭ꯔꯕ ꯁꯤꯗ ꯗꯣꯟ ꯑꯣꯇꯣ ꯑꯞꯗꯦꯠꯁꯤꯗ ꯊꯝꯕꯤꯌꯣ ꯃꯌꯥꯝꯅ꯫ ꯁꯤꯅꯤ ꯑꯩꯈꯣꯏꯒꯤ ꯅꯦꯠ ꯊꯨꯅ ꯂꯣꯏꯕꯗꯨ ꯂꯣꯏꯔꯣꯏ ꯃꯌꯥꯝꯗꯁꯨ ꯑꯩ ꯍꯥꯏꯖꯈ꯭ꯔꯦ꯫ ꯑꯗꯨꯒ ꯑꯍꯨꯝꯁꯨꯕꯁꯦ ꯑꯃ ꯈꯪꯃꯤꯟꯅꯁꯤ꯫ ꯑꯗꯨꯒꯤꯗꯃꯛꯇ ꯑꯣꯇꯣ ꯄ꯭ꯂꯦ ꯚꯤꯗꯤꯑꯣꯁ ꯍꯥꯏꯁꯤ ꯃꯌꯥꯝꯒꯤ ꯁꯤ ꯀꯥꯏꯗ ꯂꯩꯒꯦ ꯍꯥꯏꯕꯗꯨ ꯃꯌꯥꯝ ꯌꯦꯡꯕꯤꯌꯨ꯫ ꯑꯣꯞꯁꯟ ꯑꯍꯨꯝ ꯑꯗꯨ ꯂꯥꯁꯀꯤ ꯗꯣꯟ ꯑꯣꯇꯣ ꯄ꯭ꯂꯦ ꯚꯤꯗꯤꯑꯣ ꯍꯥꯏꯁꯦ ꯊꯝꯕꯤꯌꯣ, ꯄ꯭ꯂꯦ ꯚꯤꯗꯤꯑꯣꯁ ꯍꯥꯏꯁꯦ, ꯑꯗꯨꯒ ꯑꯣꯀꯦ ꯇꯧꯕꯤꯌꯣꯕ꯫ ꯁꯤꯅꯤ ꯑꯩꯈꯣꯏꯅ ꯄ꯭ꯂꯦ ꯁ꯭ꯇꯣꯔꯁꯤꯗ ꯆꯪꯕ ꯃꯇꯝꯗ ꯅꯣꯡꯃ ꯑꯦꯗꯁ ꯑꯗꯨ ꯑꯗꯥ ꯚꯤꯗꯤꯑꯣ ꯃꯁꯥꯅ ꯄ꯭ꯂꯦ ꯇꯧꯔꯛꯄꯗꯨ ꯇꯧꯔꯛꯇꯩꯗꯃꯛꯇꯅꯤ ꯃꯌꯥꯝꯗ ꯑꯩꯅ ꯍꯥꯏꯖꯩꯁꯤ꯫ ꯁꯤ ꯑꯣꯐ ꯇꯧꯕꯩ ꯀꯥꯟꯅꯕꯁꯤ ꯑꯩꯈꯣꯏꯒꯤ ꯅꯦꯠ ꯊꯨꯅ ꯂꯣꯏꯕꯗꯨꯁꯨ ꯂꯣꯏꯔꯣꯏ ꯃꯌꯥꯝ ꯀꯣ꯫ ꯁꯤ ꯑꯃ ꯂꯩꯔꯦ꯫ ꯑꯗꯨꯒ ꯑꯃꯨꯛ ꯃꯔꯤꯁꯨꯕꯁꯦ ꯑꯃꯨꯛ ꯈꯪꯃꯤꯟꯅꯁꯦ꯫ ꯑꯗꯨꯒꯤꯗꯃꯛꯇ ꯍꯜꯂ ꯏꯆꯤꯟ ꯏꯅꯥꯎ ꯄꯨꯝꯅꯃꯛꯅ ꯄ꯭ꯂꯦ ꯁ꯭ꯇꯣꯔꯁꯦ ꯑꯣꯄꯟ ꯇꯧꯕꯤꯔꯣ, ꯄ꯭ꯔꯣꯐꯥꯏꯜꯁꯦ ꯀ꯭ꯂꯤꯛ ꯇꯧꯕꯤꯔꯣ꯫ ꯑꯗꯨ ꯁꯤꯗ ꯁꯦꯠꯇꯤꯡ ꯑꯃ ꯌꯥꯎꯔꯝꯒꯅꯦꯕ, ꯁꯤꯗ ꯄ꯭ꯂꯦ ꯄ꯭ꯔꯣꯇꯦꯛ ꯍꯥꯏꯁꯤ ꯃꯌꯥꯝꯅ ꯁꯤꯗ ꯀ꯭ꯂꯤꯛ ꯇꯧꯕꯤꯌꯣꯕ꯫ ꯑꯗꯨ ꯁꯤꯗ ꯁ꯭ꯀꯦꯟ ꯇꯧꯕꯤꯌꯣꯕ꯫ ꯁꯤꯒꯤ ꯁ꯭ꯀꯦꯟ ꯇꯧꯕꯒꯤ ꯀꯥꯟꯅꯕꯁꯤ ꯀꯩꯅꯣ ꯍꯥꯏꯕ ꯃꯇꯝꯗ ꯑꯩꯈꯣꯏꯅ ꯈꯪꯍꯧꯗꯅ ꯑꯣꯏꯒꯦꯔꯥ ꯅꯠꯇ꯭ꯔꯒ ꯀꯅꯥꯒꯨꯝꯕ ꯃꯤꯁꯛ ꯑꯃꯅ ꯑꯩꯈꯣꯏ ꯈꯪꯍꯟꯗꯕꯤꯗ ꯂꯣꯠꯅ ꯊꯥꯔꯠ ꯄꯥꯔꯇꯤ ꯑꯦꯄ꯭ꯂꯤꯀꯦꯁꯟ, ꯍꯥꯏꯗꯤ ꯍꯥꯔꯝꯐꯨꯜ ꯑꯦꯞꯁ, ꯍꯥꯏꯕꯗꯤ ꯑꯩꯈꯣꯏ ꯐꯣꯟꯁꯤꯒꯤ ꯗꯥꯇꯥꯁꯤ ꯂꯤꯛ ꯑꯣꯏꯕ ꯌꯥꯕ ꯅꯠꯇ꯭ꯔꯒ ꯀꯅꯥꯒꯨꯝꯕꯅ ꯍꯦꯛ ꯇꯧꯕ ꯌꯥꯕ ꯑꯗꯨꯝꯂꯕ ꯑꯦꯄ꯭ꯂꯤꯀꯦꯁꯟꯒꯁꯤꯗ ꯍꯥꯏꯗꯤ ꯗꯥꯎꯟꯂꯣꯗ ꯇꯧꯔꯒ ꯊꯝꯃꯝꯕ ꯇꯥꯔꯒꯗꯤ ꯑꯩꯈꯣꯏꯅ ꯁꯤꯗ ꯁ꯭ꯀꯦꯟ ꯇꯧꯔꯒ ꯌꯥꯝ ꯂꯥꯏꯅ ꯈꯪꯗꯣꯛꯄ ꯌꯥꯏꯕ꯫ ꯑꯗꯨ ꯁꯤꯗ ꯊꯣꯛꯂꯛꯀꯅꯦꯕ ꯑꯩꯈꯣꯏꯒꯤ ꯗꯥꯇꯥ ꯍꯥꯏꯗꯤ ꯂꯤꯛ ꯇꯧꯔꯤꯕ ꯑꯗꯨꯝꯂꯕ ꯑꯦꯄ꯭ꯂꯤꯀꯦꯁꯟ, ꯍꯥꯏꯗꯤ ꯊꯥꯔꯠ ꯄꯥꯔꯇꯤ ꯑꯦꯄ꯭ꯂꯤꯀꯦꯁꯟ, ꯑꯩꯈꯣꯏ ꯐꯣꯟꯁꯤꯒꯤ ꯁꯦꯐ ꯑꯣꯏꯗꯕ ꯑꯦꯄ꯭ꯂꯤꯀꯦꯁꯟꯗꯨ ꯁꯤꯗ ꯎ ꯐꯪꯒꯅꯤ ꯁ꯭ꯀꯦꯟ ꯇꯧꯕ ꯃꯇꯝꯗ꯫ ꯁꯤꯗ ꯑꯩꯒꯤꯗꯤ ꯀꯩꯁꯨ ꯎꯗ꯭ꯔꯦꯀꯣ ꯃꯌꯥꯝ, ꯅꯈꯣꯏꯁꯨ ꯆꯦꯛ ꯇꯧꯕꯤꯌꯣꯕ꯫ ꯑꯗꯨꯝꯕ ꯑꯦꯄ꯭ꯂꯤꯀꯦꯁꯟꯗꯨ ꯌꯥꯎꯔꯝꯕ ꯇꯥꯔꯒꯗꯤ ꯅꯈꯣꯏꯅ ꯃꯃꯤꯡꯗꯨ ꯅꯣꯠ ꯇꯧꯁꯤꯜꯂꯒ ꯗꯤꯂꯦꯠ ꯇꯧꯊꯣꯛꯄꯤꯈꯣꯕ꯫ ꯑꯗꯨꯅ ꯅꯈꯣꯏꯒꯤ ꯐꯣꯟꯒꯤ ꯗꯥꯇꯥ ꯄꯨꯝꯅꯃꯛꯇꯨ ꯁꯦꯐ ꯑꯣꯏꯒꯅꯤ꯫ ꯃꯔꯤꯁꯨꯕꯁꯤ ꯃꯌꯥꯝ, ꯑꯗꯨꯗꯤ ꯃꯉꯥꯁꯨꯕꯁꯦ ꯑꯃ ꯈꯪꯃꯤꯟꯅꯁꯦ꯫ ꯑꯗꯨꯒꯤꯗꯃꯛꯇ ꯏꯆꯤꯟ ꯏꯅꯥꯎ ꯄꯨꯝꯅꯃꯛꯅꯅꯦ ꯑꯩꯈꯣꯏꯒꯤ ꯐꯣꯟꯒꯤ ꯁ꯭ꯇꯣꯔꯦꯖꯁꯦ ꯃꯌꯥꯝ ꯍꯥꯡꯅꯉꯥꯏꯗꯃꯛꯇ, ꯑꯗꯨ ꯃꯌꯥꯝ ꯑꯩꯈꯣꯏꯅ ꯁꯤꯗꯒꯤ ꯑꯦꯄ꯭ꯂꯤꯀꯦꯁꯟ ꯑꯩꯈꯣꯏꯒꯤ ꯐꯣꯟꯁꯤ ꯌꯥꯎꯔꯝꯕꯁꯤ ꯑꯩꯈꯣꯏꯅ ꯗꯤꯂꯦꯠ ꯇꯧꯈ꯭ꯔ ꯂꯣꯏꯔꯦ ꯈꯟꯕꯗꯨ ꯂꯣꯏꯗꯦꯕ꯫ ꯑꯗꯨꯗꯁꯨ ꯑꯩꯈꯣꯏꯒꯤ MBꯁꯤ ꯍꯥꯏꯗꯤ ꯊꯜꯍꯜꯂꯦꯕ, ꯐꯣꯟꯒꯤ ꯁ꯭ꯇꯣꯔꯦꯖꯁꯤ ꯊꯜꯂꯒ ꯂꯩꯍꯜꯂꯦꯕ꯫ ꯑꯗꯨ ꯀꯗꯥꯏꯗ ꯑꯩꯈꯣꯏꯅ ꯌꯦꯡꯉꯒ ꯗꯤꯂꯦꯠ ꯇꯧꯒꯅꯤ? ꯑꯗꯨꯒꯤꯗꯃꯛꯇ ꯄ꯭ꯂꯦ ꯁ꯭ꯇꯣꯔꯁꯦ ꯑꯣꯄꯟ ꯇꯧꯕꯤꯔꯣ, ꯄ꯭ꯔꯣꯐꯥꯏꯜꯁꯦ ꯀ꯭ꯂꯤꯛ ꯇꯧꯕꯤꯔꯣ, ꯑꯗꯨꯁꯤꯗ ꯃꯦꯅꯦꯖ ꯑꯦꯞ ꯑꯦꯟ ꯗꯤꯚꯥꯏꯁꯁꯦ ꯀ꯭ꯂꯤꯛ ꯇꯧꯕꯤꯔꯣ ꯃꯌꯥꯝ꯫ ꯑꯗꯨ ꯁꯤꯗ ꯃꯦꯅꯦꯖꯇ ꯀ꯭ꯂꯤꯛ ꯇꯧꯕꯤꯔꯣ, ꯑꯗꯨ ꯁꯤꯗ this ꯗꯤꯚꯥꯏꯁꯇ ꯀ꯭ꯂꯤꯛ ꯇꯧꯕꯤꯔꯣ, ꯑꯗꯨꯒ ꯅꯣ ꯑꯟꯏꯟꯁꯇꯣꯜꯁꯦ ꯀ꯭ꯂꯤꯛ ꯇꯧꯕꯤꯔꯣ ꯃꯌꯥꯝꯅ꯫ ꯑꯗꯨ ꯁꯤꯗꯤ ꯑꯦꯞ ꯑꯍꯨꯝ ꯃꯔꯤ ꯑꯩꯉꯣꯟꯗ ꯌꯥꯎꯔꯤ꯫ ꯍꯧꯖꯤꯛ ꯍꯧꯖꯤꯛꯁꯦ ꯑꯩ ꯌꯨꯁ ꯇꯧꯗ꯭ꯔꯦ꯫ ꯑꯗꯨ ꯁꯤ ꯑꯩꯈꯣꯏꯅ ꯗꯤꯂꯤꯠ ꯇꯧꯕ ꯃꯊꯧ ꯇꯥꯒꯅꯦꯕ ꯐꯣꯟꯁꯤꯗꯒꯤ꯫ ꯁꯤꯗꯤ ꯑꯩꯈꯣꯏꯒꯤ MB ꯂꯥꯡ ꯆꯥꯔꯝꯕ ꯄꯨꯝꯅꯃꯛꯇꯤ ꯑꯩꯈꯣꯏꯒꯤ ꯁ꯭ꯇꯣꯔꯦꯖ ꯊꯜꯍꯜꯂꯝꯕꯗꯨ ꯍꯥꯡꯍꯜꯂꯅꯤ ꯃꯌꯥꯝ꯫ ꯁꯨꯝꯕꯅ ꯅꯈꯣꯏꯁꯨ ꯆꯦꯛ ꯇꯧꯔ ꯔꯤꯃꯨꯚ ꯇꯧꯊꯣꯛꯄꯤꯈꯣꯕ ꯅꯈꯣꯏꯒꯤ ꯐꯣꯟꯗꯨ ꯁ꯭ꯇꯣꯔꯦꯖꯇꯨ ꯊꯟꯗꯅꯕ ꯑꯃꯁꯨꯡ ꯍꯦꯡ ꯑꯣꯏꯗꯅꯕꯒꯤꯗꯃꯛꯇ ꯃꯌꯥꯝ꯫ ꯃꯌꯥꯝ, ꯇꯔꯨꯛ ꯁꯨꯕꯁꯦ ꯑꯃ ꯈꯪꯃꯤꯟꯅꯁꯤ꯫ ꯁꯤ ꯇꯔꯨꯛ ꯁꯨꯕꯁꯤ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯅꯤ꯫ ꯑꯩꯈꯣꯏꯒꯤ ꯐꯣꯟ ꯍꯦꯡ ꯑꯣꯏꯕꯗꯨ ꯌꯥꯝꯅ ꯐꯒꯅꯤ꯫ ꯑꯗꯨꯒꯤꯗꯃꯛꯇ ꯄ꯭ꯔꯣꯐꯥꯏꯜꯁꯦ ꯀ꯭ꯂꯤꯛ ꯇꯧꯕꯤꯔꯣ꯫ ꯑꯗꯨ ꯁꯤꯗ ꯁꯦꯇꯤꯡꯁꯦ ꯆꯪꯕꯤꯔꯣꯕ ꯏꯆꯤꯟ ꯏꯅꯥꯎ ꯃꯌꯥꯝ꯫ ꯁꯦꯇꯤꯡꯁꯦ ꯆꯪꯉ ꯃꯇꯨꯡꯗ ꯁꯤꯗ ꯖꯦꯅꯔꯦꯜꯁꯦ ꯂꯥꯛꯄꯤꯔꯣ꯫ ꯑꯗꯨ ꯁꯤꯗ ꯑꯣꯇꯣꯃꯦꯇꯤꯛ ꯑꯥꯔꯀꯥꯏꯚ ꯑꯦꯞ ꯍꯥꯏꯁꯤ ꯃꯌꯥꯝꯅ ꯁꯤꯒꯤ ꯇꯣꯒꯜꯁꯤ ꯑꯣꯐ ꯂꯩꯔꯝꯕ ꯇꯥꯔꯒꯗꯤ ꯑꯣꯟ ꯇꯧꯕꯤꯌꯨ꯫ ꯁꯤ ꯑꯣꯟ ꯇꯧꯕꯤ ꯀꯥꯟꯅꯕꯁꯤ ꯑꯩꯈꯣꯏꯅ ꯑꯦꯄ꯭ꯂꯤꯀꯦꯁꯟ ꯌꯨꯁ ꯇꯧꯕ ꯑꯦꯄ꯭ꯂꯤꯀꯦꯁꯟꯁꯤꯡꯗꯣ ꯕꯦꯛꯒ꯭ꯔꯥꯎꯟꯗ ꯔꯟ ꯇꯧꯔ ꯂꯩꯕꯗꯣ ꯇꯧꯔꯣꯏꯕ꯫ ꯑꯩꯈꯣꯏꯒꯤ ꯁ꯭ꯇꯣꯔꯦꯖ ꯊꯜꯍꯟꯕꯗꯨ ꯃꯥꯅ ꯊꯜꯍꯜꯂꯔꯣꯏ꯫ ꯑꯩꯈꯣꯏꯅ ꯁꯤ ꯑꯣꯟ ꯇꯧꯔ ꯊꯝꯕ ꯇꯥꯔꯒꯗꯤ ꯁꯤꯁꯨ ꯇ꯭ꯔꯥꯏ ꯇꯧꯕꯤꯌꯨ, ꯌꯥꯝꯅ ꯀꯥꯟꯅꯒꯅꯤ ꯏꯆꯤꯟ ꯏꯅꯥꯎꯁꯤꯡꯒꯤꯗꯃꯛꯇ꯫ ꯑꯗꯨ ꯀꯩꯒꯨꯝꯕ ꯑꯩꯈꯣꯏꯒꯤ ꯄ꯭ꯂꯦ ꯁ꯭ꯇꯣꯔ ꯑꯩꯈꯣꯏꯅ ꯑꯞꯗꯦꯠ ꯇꯧꯅꯤꯡꯕ ꯇꯥꯔꯒꯗꯤ ꯑꯗꯨꯁꯨ ꯃꯌꯥꯝꯗ ꯈꯪꯍꯟꯖꯔꯝꯒꯦ꯫ ꯁꯤꯗ ꯀ꯭ꯂꯤꯛ ꯇꯧꯕꯤꯌꯨ꯫ ꯑꯗꯨ ꯁꯤꯗ ꯑꯞꯗꯦꯠ ꯄ꯭ꯂꯦ ꯁ꯭ꯇꯣꯔ ꯍꯥꯏꯁꯤ ꯃꯌꯥꯝꯅ ꯁꯤ ꯀ꯭ꯂꯤꯛ ꯇꯧꯕꯤꯌꯣꯕ꯫ ꯁꯨꯝꯅꯇꯪꯒꯤ ꯑꯗꯨ ꯁꯤꯗ ꯑꯟꯗꯔꯁꯇꯨꯗ ꯑꯩꯈꯣꯏ ꯑꯞꯗꯦꯠ ꯑꯣꯏꯈ꯭ꯔꯦ꯫ ꯁꯨꯃꯥꯏꯅ ꯅꯣꯡ ꯐꯥꯗꯣꯛ ꯑꯩꯈꯣꯏꯒꯤ ꯄ꯭ꯂꯦ ꯁ꯭ꯇꯣꯔꯗꯁꯨ ꯑꯞꯗꯦꯠ ꯇꯧꯊꯣꯛꯄꯤꯌꯨ꯫ ꯁꯤ ꯁꯨꯃꯥꯏꯅ ꯄ꯭ꯂꯦ ꯁ꯭ꯇꯣꯔꯗꯁꯨ ꯑꯞꯗꯦꯠ ꯇꯧꯊꯣꯛꯄꯤꯌꯣꯕ ꯏꯆꯤꯟ ꯏꯅꯥꯎ ꯃꯌꯥꯝꯅ꯫ ꯉꯁꯤꯒꯤ ꯚꯤꯗꯤꯑꯣꯁꯤ ꯏꯆꯤꯟ ꯏꯅꯥꯎꯁꯤꯡꯒꯤꯗꯃꯛꯇ ꯈꯔ ꯇ ꯑꯣꯏꯁꯨ ꯏꯟꯐꯣꯔꯃꯦꯇꯤꯚ ꯑꯣꯏꯕ ꯇꯥꯔꯒꯗꯤ ꯚꯤꯗꯤꯑꯣꯁꯤꯕꯨ ꯂꯥꯏꯛ ꯇꯧꯕꯤꯌꯨ, ꯀꯃꯦꯟꯠꯁꯨ ꯑꯃꯝꯇꯪ ꯇꯧꯕꯤꯔꯛꯎ꯫ ꯌꯥꯔꯝꯈꯣꯏ ꯃꯌꯥꯝꯁꯨ ꯈꯟꯕꯤꯌꯨ, ꯁꯤꯌꯔ ꯇꯧꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟꯁ, ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯗꯤ ꯉꯁꯤꯒꯤ ꯚꯤꯗꯤꯑꯣꯁꯦ ꯑꯩ ꯁꯤꯗ ꯂꯣꯏꯁꯤꯟꯖꯔꯒꯦ꯫ Good bye.